ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯅꯨꯡꯉꯥꯏꯔꯕ ꯐꯨꯡꯒꯥꯋꯥꯔꯤ ꯑꯃ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯥꯏꯅ ꯃꯇꯝ ꯑꯃꯒꯤ ꯋꯥꯔꯤꯅꯤ꯫ ꯑꯆꯧꯕ ꯆꯤꯡꯁꯥꯡ ꯄꯔꯦꯡ ꯑꯃꯒꯤ ꯍꯥꯏꯊꯔꯛꯄ ꯁꯔꯨꯛ ꯑꯗꯨꯗ ꯈꯨꯜ ꯑꯃ ꯌꯥꯝꯅ ꯁꯥꯡꯅ ꯇꯥꯈ꯭ꯔꯤ꯫ ꯈꯨꯜ ꯑꯁꯤꯗ ꯂꯩꯔꯤꯕ ꯃꯤꯑꯣꯏꯁꯤꯡ ꯑꯁꯤ ꯂꯥꯏꯔꯕ ꯏꯃꯨꯡ ꯉꯥꯛꯇ ꯑꯣꯏꯅ ꯇꯧꯔꯝꯃꯤ꯫ ꯅꯣꯡꯃꯒꯤ ꯁꯨꯔꯒ ꯅꯣꯡꯃꯒꯤ ꯆꯥꯕ ꯏꯃꯨꯡ ꯉꯥꯛꯇꯅꯤ꯫ ꯈꯨꯜ ꯑꯁꯤꯗ ꯂꯩꯔꯤꯕ ꯂꯥꯏꯔꯕ ꯏꯃꯨꯡ ꯑꯃꯈꯛꯅꯤ ꯂꯥꯏꯔꯕꯤ ꯇꯦꯝꯕꯤꯅ ꯃꯆꯥꯅꯨꯄꯥ ꯄꯥꯈꯪ ꯑꯗꯨꯕꯨ ꯌꯥꯝꯅ ꯋꯥꯅ ꯌꯣꯛꯆꯔꯤ꯫ ꯅꯨꯃꯤꯗꯥꯡꯒꯤ ꯃꯇꯝꯅꯤ꯫ ꯁꯧꯔꯥꯅ ꯃꯃꯥꯕꯨ ꯌꯦꯡꯗꯨꯅ ꯍꯥꯏ, "ꯏꯃꯥ, ꯈꯨꯔꯥꯅ ꯍꯌꯦꯡꯗꯤ ꯑꯃꯨꯛꯇ ꯆꯤꯡꯗ ꯆꯠꯇꯨꯅ ꯇꯨꯝꯅꯧ ꯏ ꯈꯔ ꯐꯥꯜꯂꯨꯁꯨ ꯍꯥꯏꯔꯦ, ꯑꯗꯨꯅ ꯆꯠꯄ ꯇꯥꯔꯦ." ꯇꯦꯝꯕꯤꯅ ꯈꯨꯝꯃꯤ, "ꯍꯣꯏ ꯍꯣꯏ, ꯅꯪꯒꯤ ꯈꯨꯔꯥꯈꯣꯏꯅ ꯍꯥꯏꯕ ꯊꯕꯛꯇ ꯃꯥꯏꯈꯛ ꯂꯩꯒꯅꯨꯀꯣ꯫ ꯃꯈꯣꯏ ꯂꯩꯕꯒꯤ ꯏꯃꯥ ꯏꯆꯥ ꯑꯁꯤꯅ ꯑꯀꯤ ꯇꯨꯖꯨꯡꯕ ꯑꯃꯠꯇ ꯌꯥꯎꯗꯅ ꯂꯩꯔꯤꯕꯅꯤ꯫ ꯃꯈꯣꯏꯒꯤ ꯊꯕꯛ ꯇꯧꯕꯤꯌꯨ, ꯃꯈꯣꯏꯒꯤ ꯃꯇꯦꯡ ꯄꯥꯡꯒꯗꯕꯅꯤ ꯏꯕꯨꯡꯉꯣ." "ꯍꯣꯏ ꯏꯃꯥ, ꯃꯈꯣꯏꯒꯤꯗꯤ ꯃꯆꯥꯁꯨ ꯑꯃꯠꯇ ꯌꯥꯎꯗꯦꯗꯣ꯫ ꯑꯩꯉꯣꯟꯗꯁꯨ ꯌꯥꯝꯅ ꯂꯨꯅ ꯇꯧꯏ꯫ ꯑꯩꯅꯁꯨ ꯈꯨꯔꯥꯕꯨ ꯌꯥꯝꯅ ꯅꯨꯡꯁꯤ꯫ ꯑꯩꯈꯣꯏꯒꯤ ꯑꯋꯥꯠ ꯑꯄꯥꯁꯤꯡ ꯑꯁꯤꯕꯨ ꯈꯨꯔꯥꯈꯣꯏꯅ ꯌꯦꯡꯁꯤꯟꯕꯤꯔꯤꯕꯅꯤ꯫ ꯅꯪꯒꯤ ꯅꯄꯥꯗꯨꯅ ꯍꯦꯛ ꯂꯩꯈꯤꯗ꯭ꯔꯕ ꯃꯇꯨꯡ ꯑꯗꯨꯗꯒꯤꯗꯤ ꯃꯈꯣꯏꯅ ꯏꯃꯥ ꯏꯆꯥ ꯑꯅꯤꯕꯨ ꯌꯦꯡꯁꯤꯟꯗꯨꯅ ꯂꯥꯛꯄꯅꯤ꯫ ꯃꯈꯣꯏꯒꯤ ꯂꯃꯟꯁꯦ ꯌꯥꯝꯅ ꯇꯣꯜꯂꯤꯕꯅꯤ." ꯇꯦꯝꯕꯤꯒꯤ ꯌꯨꯝ ꯑꯁꯤꯒ ꯍꯦꯛ ꯊꯪꯅꯅ ꯈꯨꯔꯥ ꯇꯣꯃꯥꯜꯒꯤ ꯌꯨꯝ ꯂꯩ꯫ ꯇꯣꯃꯥꯜꯒꯤ ꯅꯨꯄꯤꯗꯤ ꯁꯤꯈ꯭ꯔꯦ, ꯃꯆꯥ ꯑꯃꯠꯇ ꯌꯥꯎꯍꯧꯗꯦ꯫ ꯌꯨꯝ ꯑꯗꯨꯗ ꯃꯍꯥꯛ ꯃꯊꯟꯇ ꯂꯩꯕꯅꯤ꯫ ꯃꯍꯥꯛꯅ ꯁꯧꯔꯥ ꯑꯁꯤꯕꯨ ꯃꯆꯥꯃꯛꯅꯤ ꯈꯟꯅ ꯌꯣꯛꯄꯅꯤ꯫ ꯁꯧꯔꯥꯅ ꯑꯃꯨꯛ ꯍꯥꯏꯔꯛꯏ, "ꯍꯌꯦꯡꯁꯦ ꯑꯌꯨꯛ ꯉꯟꯅ ꯍꯦꯛꯇ ꯆꯤꯡ ꯑꯁꯤ ꯀꯥꯈ꯭ꯔꯒꯦ꯫ ꯑꯁꯣꯝꯒꯤ ꯑꯋꯥꯡ ꯊꯪꯕ ꯃꯥꯏꯀꯩꯒꯤ ꯆꯤꯡꯗꯣꯜ ꯑꯁꯣꯝꯗ ꯏ ꯌꯥꯝꯅ ꯍꯧꯕꯒꯨꯝ ꯇꯧꯕꯅꯤ꯫ ꯑꯗꯣꯝꯗ ꯆꯠꯇꯨꯅ ꯑꯣꯏꯅ ꯐꯥꯜꯂꯒꯦ." "ꯑꯗꯨꯗꯤ ꯐꯔꯦ, ꯍꯌꯦꯡ ꯉꯟꯅ ꯍꯧꯒꯠꯇꯨꯅ ꯆꯠꯅꯕꯅꯦ꯫ ꯇꯨꯝꯖꯔꯨꯔꯣ." "ꯍꯣꯏ ꯏꯃꯥ." ꯑꯁꯤ ꯍꯥꯏꯗꯨꯅ ꯃꯍꯥꯛꯀꯤ ꯐꯃꯨꯡꯗ ꯇꯨꯝꯕ ꯆꯪꯈꯤꯔꯝꯃꯤ꯫ ꯇꯦꯝꯕꯤꯁꯨ ꯇꯨꯝꯕ ꯆꯪꯈ꯭ꯔꯦ꯫ ꯃꯊꯪꯒꯤ ꯅꯨꯃꯤꯠꯅꯤ꯫ ꯁꯧꯔꯥꯗꯨ ꯑꯌꯨꯛ ꯉꯟꯇꯥꯅ ꯆꯤꯡꯗ ꯆꯠꯅꯕ ꯁꯦꯝ ꯁꯥꯔꯝꯃꯤ꯫ ꯃꯈ꯭ꯋꯥꯡꯗ ꯊꯥꯡꯒꯣꯜ ꯑꯃ ꯌꯦꯞꯁꯤꯜꯂꯤ, ꯑꯗꯨꯒ ꯃꯈꯨꯠꯇꯅ ꯊꯧꯔꯤ ꯃꯆꯥ ꯑꯃꯁꯨ ꯄꯥꯏꯔꯝꯃꯤ꯫ ꯃꯃꯥꯕꯨ ꯌꯦꯡꯗꯨꯅ ꯍꯥꯏꯔꯛꯏ, "ꯏꯃꯥ, ꯅꯆꯥ ꯑꯩ ꯆꯤꯡꯗ ꯆꯠꯂꯒꯦ." ꯇꯦꯝꯕꯤꯅ, "ꯐꯖꯅ ꯆꯠꯂꯨꯀꯣ꯫ ꯆꯤꯡꯗꯅꯤ, ꯈꯔ ꯆꯦꯛꯁꯤꯜꯂꯨ ꯏꯕꯨꯡꯉꯣ꯫ ꯍꯣꯔꯦꯟ ꯈꯨꯔꯥꯅ ꯍꯪꯂꯕꯗꯤ ꯑꯩ ꯆꯠꯈ꯭ꯔꯦ ꯍꯥꯏꯅ ꯈꯔ ꯇꯝꯃꯨꯀꯣ ꯏꯃꯥ." ꯑꯁꯨꯝꯅ ꯍꯥꯏꯔꯝꯗꯨꯅ ꯃꯍꯥꯛ ꯆꯤꯡ ꯃꯥꯏꯀꯩ ꯄꯥꯡꯈ꯭ꯔꯦ꯫ ꯇꯦꯝꯕꯤꯁꯨ ꯏꯃꯨꯡ ꯃꯅꯨꯡꯒꯤ ꯊꯕꯛꯁꯤꯡ ꯑꯗꯨꯕꯨ ꯇꯧꯔꯤ꯫ ꯉꯥꯏꯍꯥꯛ ꯂꯩꯕꯒ ꯌꯨꯝꯂꯣꯟꯅꯕ ꯇꯣꯃꯥꯜꯗꯨ ꯃꯈꯣꯏꯒꯤꯗ ꯂꯥꯛꯂꯝꯃꯤ꯫ ꯇꯣꯃꯥꯜꯅ ꯇꯦꯝꯕꯤꯕꯨ ꯌꯦꯡꯗꯨꯅ ꯍꯥꯏꯔꯛꯏ, "ꯏꯕꯦꯝꯃ ꯇꯦꯝꯕꯤ, ꯏꯕꯨꯡꯉꯣ ꯁꯧꯔꯥꯗꯤ?" "ꯗꯥꯗꯥ, ꯆꯤꯡꯗ ꯏ ꯐꯥꯟꯒꯅꯤ ꯍꯥꯏꯅ ꯆꯠꯈ꯭ꯔꯦ꯫ ꯉꯥꯏꯍꯥꯛ ꯑꯣꯏꯈ꯭ꯔꯦ." "ꯃꯍꯥꯛꯇꯤ ꯉꯟꯅ ꯍꯦꯛꯇ ꯆꯠꯈ꯭ꯔꯕꯣꯏ? ꯑꯩꯒꯤ ꯆꯥꯛꯁꯪꯒꯤ ꯌꯨꯝꯊꯛ ꯑꯗꯣ ꯑꯍꯣꯕ ꯃꯈꯨꯜ ꯈꯔ ꯌꯥꯎꯔꯦ꯫ ꯑꯩꯒꯤ ꯑꯣꯏꯔꯤꯕ ꯐꯤꯕꯝ ꯑꯁꯤꯅꯗꯤ ꯑꯋꯥꯡꯕ ꯆꯤꯡꯒ ꯀꯥꯕ ꯉꯝꯒꯅꯤ ꯅꯤꯡꯗ꯭ꯔꯦ꯫ ꯑꯗꯨꯅ ꯑꯩꯅ ꯃꯉꯣꯟꯗ ꯊꯧꯗꯥꯕꯅꯤ." "ꯀꯔꯤꯁꯨ ꯀꯥꯏꯗꯦꯗ꯫ ꯇꯥꯗꯅ ꯇꯧꯒꯗꯕ ꯊꯕꯛ ꯂꯩꯔꯕꯁꯨ ꯏꯆꯥꯅꯨꯄꯥꯗ ꯑꯗꯨꯝ ꯍꯦꯛꯇꯃꯛ ꯍꯥꯏꯕꯤꯌꯨ꯫ ꯃꯔꯥꯏꯅ ꯇꯧꯖꯁꯅꯤꯗ꯫ ꯑꯩꯅꯗꯤ ꯏꯆꯥ ꯍꯥꯏꯕꯗꯨ ꯂꯩꯍꯧꯗ꯭ꯔꯕꯅꯤꯅ ꯏꯇꯣꯝꯇꯅꯤ ꯂꯩꯔꯤꯕ꯫ ꯅꯥꯏꯇꯣꯝ ꯍꯤꯡꯕ ꯍꯥꯏꯕꯁꯦ ꯑꯋꯥꯕꯒꯤ ꯃꯁꯛ ꯉꯥꯛꯇ ꯑꯣꯏꯔꯦ ꯇꯧꯔꯤꯁꯦ꯫ ꯀꯔꯤꯒꯤ ꯋꯥꯒꯗꯣꯏꯅꯣ? ꯑꯩꯈꯣꯏꯁꯨ ꯂꯩꯔꯤꯕꯁꯤꯗꯤ ꯗꯥꯗꯥ." "ꯐꯔꯦ, ꯑꯩꯒꯤꯁꯦ ꯋꯥ ꯑꯃ ꯍꯥꯏꯒꯦ ꯍꯥꯏꯗꯨꯅ ꯆꯪꯂꯛꯂꯤꯕꯅꯤ꯫ ꯏꯆꯥ ꯁꯧꯔꯥꯅ ꯉꯥ ꯊꯣꯡꯕ ꯆꯥꯅꯤꯡꯉꯦ ꯍꯥꯏꯅ ꯍꯥꯏꯔꯝꯕꯅꯤ꯫ ꯑꯩꯅꯦ ꯈꯨꯜꯒꯤ ꯀꯩꯊꯦꯜ ꯃꯆꯥꯗ ꯑꯃꯨꯛꯇ ꯆꯠꯂꯨꯈꯤꯒꯦ꯫ ꯉꯥ ꯑꯃ ꯂꯩꯔꯛꯀꯦ꯫ ꯑꯗꯨꯒꯅꯦ ꯅꯪꯅ ꯄꯨꯟꯅ ꯍꯦꯛ ꯊꯣꯡꯉꯨ." ꯇꯦꯝꯕꯤꯅ ꯈꯨꯝꯃꯤ, "ꯀꯔꯤꯒꯤꯅꯣꯗ? ꯂꯩꯕꯤꯔꯨꯅꯨ, ꯁꯦꯜ ꯇꯤꯡꯅꯕꯅꯤ ꯗꯥꯗꯥ." "ꯌꯥꯗꯦ. ꯏꯆꯥꯅ ꯆꯥꯅꯤꯡꯉꯦ ꯍꯥꯏꯔꯤꯀꯥꯟ ꯑꯁꯤꯗ ꯄꯤꯖꯍꯧꯒꯗꯧꯕꯅꯤ꯫ ꯑꯩ ꯆꯠꯂꯦꯀꯣ." ꯑꯁꯤ ꯍꯥꯏꯗꯨꯅ ꯇꯣꯃꯥꯜ ꯆꯠꯈ꯭ꯔꯦ꯫ ꯇꯦꯝꯕꯤꯁꯨ ꯊꯕꯛ ꯑꯗꯨ ꯃꯈꯥ ꯆꯠꯊꯖꯩ꯫ ꯈꯨꯜꯒꯤ ꯀꯩꯊꯦꯜ ꯃꯆꯥ ꯑꯗꯨꯗꯅꯤ ꯇꯣꯃꯥꯜꯅ ꯉꯥ ꯌꯣꯟꯕꯤ ꯊꯔꯣ ꯁꯪꯕꯤꯒꯤ ꯄꯣꯠꯐꯝ ꯃꯄꯥ ꯑꯗꯨꯗ ꯆꯪꯉꯤ꯫ ꯊꯔꯣ ꯁꯪꯕꯤ ꯐꯝꯗꯨꯅ ꯂꯩꯔꯝꯃꯤ꯫ ꯇꯣꯃꯥꯜꯕꯨ ꯂꯥꯛꯄ ꯎꯕꯗ ꯀꯧꯖꯩ, "ꯗꯥꯗꯥ, ꯏꯊꯥ ꯊꯥꯖꯗꯅ." "ꯊꯔꯣ ꯁꯪꯕꯤ, ꯎꯗꯕ ꯀꯨꯏꯔꯦꯅꯦꯀꯣ." ꯄꯣꯠꯐꯝ ꯃꯄꯥ ꯑꯗꯨꯗ ꯐꯝꯊꯩ꯫ ꯊꯔꯣ ꯁꯪꯕꯤꯅ, "ꯀꯝꯗꯧꯕꯤꯔꯤꯕꯒꯦ?" "ꯋꯥꯏ ꯍꯥꯏꯕꯗꯤ ꯌꯥꯗꯕꯅꯤꯅ ꯅꯨꯡꯉꯥꯏꯔꯤ ꯍꯥꯏꯕ ꯇꯥꯕꯅꯤ꯫ ꯑꯗꯣ ꯅꯪꯗꯤ ꯅꯨꯡꯉꯥꯏꯔꯤꯕ ꯅꯠꯇ꯭ꯔꯣ? ꯎꯕꯤꯔꯤꯕ ꯁꯛꯇꯝ ꯑꯁꯤꯕꯨ ꯅꯨꯡꯉꯥꯏꯕꯒꯤ ꯁꯛꯇꯝ ꯃꯥꯟꯕ꯭ꯔꯅꯦ? ꯈꯪꯗꯦ ꯊꯔꯣ, ꯄꯨꯟꯁꯤꯁꯦ ꯑꯁꯨꯝꯅ ꯑꯣꯏꯔꯛꯀꯅꯤ ꯍꯥꯏꯕ ꯈꯜꯂꯨꯗꯦ, ꯅꯤꯡꯂꯨꯗꯦꯅꯦ꯫ ꯑꯩꯈꯣꯏꯅ ꯅꯤꯡꯕ ꯉꯥꯛꯇꯅ ꯀꯔꯝꯅꯗꯤ ꯑꯣꯏꯊꯣꯛꯀꯅꯤ? ꯄꯨꯟꯁꯤ ꯍꯥꯏꯕꯁꯦ ꯊꯥꯖꯗꯕ ꯉꯥꯛꯇꯅꯤ꯫ ꯃꯤꯑꯣꯏꯕꯗꯤ ꯊꯥꯖꯗꯕꯅ ꯌꯣꯝꯃꯅꯤ꯫ ꯊꯥꯖꯗꯕ ꯍꯥꯏꯕꯕꯨ ꯉꯁꯤ ꯑꯃꯨꯛ ꯏꯈꯪ ꯍꯦꯛ ꯈꯪꯍꯧꯗꯅ ꯄꯣꯠꯐꯝ ꯑꯁꯤꯗ ꯊꯦꯡꯅꯔꯤꯕ ꯑꯁꯤꯅꯤ꯫ ꯅꯪꯕꯨ ꯃꯁꯤꯗ ꯐꯝꯕ ꯀꯌꯥꯝ ꯀꯨꯏꯔꯕꯒꯦ? ꯊꯥ 2 ꯃꯨꯛꯀꯤ ꯃꯃꯥꯡꯗ ꯅꯪ ꯃꯥꯟꯕ ꯑꯃ
ꯄꯣꯠꯐꯝ ꯑꯁꯤꯗ ꯐꯝꯍꯧꯈꯤꯅꯦ ꯑꯗꯨ ꯅꯪ ꯑꯣꯏꯔꯕꯣꯏꯔꯦ ꯑꯩꯅꯁꯨ ꯈꯟꯕꯕꯨꯗꯤ ꯈꯟꯈꯤꯗ ꯇꯥꯗꯥ ꯏꯅꯦꯝꯒꯤ ꯉꯥꯌꯣꯟ ꯄꯣꯠꯐꯝꯅꯤ ꯑꯩꯅ ꯑꯃꯨꯛ ꯃꯍꯨꯠ ꯁꯤꯟꯗꯨꯅ ꯐꯝꯕ ꯏꯅꯦꯝꯗꯤ ꯂꯩꯈꯤꯗ꯭ꯔꯦ ꯑꯩꯅ ꯑꯃꯨꯛ ꯉꯥ ꯌꯣꯜꯂꯤ ꯊꯥ 3-4 ꯁꯨꯔꯦ ꯇꯣꯃꯥꯜ ꯃꯁꯥꯒꯤ ꯆꯍꯤ 50 ꯈꯔ ꯍꯦꯜꯂꯤ ꯑꯗꯨꯒ ꯊꯥꯔꯣ ꯁꯪꯕꯤꯅ 50 ꯃꯄꯨꯡ ꯐꯥꯔꯛꯂꯤ ꯃꯈꯣꯏ ꯑꯅꯤ ꯑꯁꯤ ꯄꯥꯈꯪ ꯂꯩꯁꯥ ꯑꯣꯏꯔꯤꯉꯩ ꯃꯇꯝ ꯑꯗꯨꯗ ꯅꯨꯡꯁꯤꯅꯔꯝꯃꯤ ꯀꯔꯤꯒꯨꯝꯕ ꯋꯥꯔꯝ ꯈꯔꯗꯒꯤ ꯃꯈꯣꯏ ꯑꯅꯤ ꯅꯨꯡꯁꯤꯅ ꯂꯥꯞꯅꯈꯤ ꯃꯍꯥꯛ ꯅꯨꯄꯤ ꯑꯃꯒ ꯂꯨꯍꯣꯡꯈꯤ ꯃꯗꯨꯒꯤ ꯇꯨꯡꯗ ꯊꯥꯔꯣ ꯁꯪꯕꯤꯁꯨ ꯅꯨꯄꯥ ꯑꯃꯗ ꯂꯨꯍꯣꯡꯈꯤ ꯅꯍꯣꯡꯅꯅ ꯑꯃꯨꯛ ꯊꯦꯡꯅꯕ ꯎꯅꯕ ꯑꯁꯤꯗ ꯍꯧꯈ꯭ꯔꯕ ꯃꯇꯝꯒꯤ ꯇꯥꯡꯀꯛ ꯑꯗꯨꯕꯨ ꯅꯧꯅ ꯑꯃꯨꯛ ꯅꯤꯡꯁꯤꯡꯂꯛꯄꯅꯤ ꯇꯣꯃꯥꯜꯅ ꯃꯈꯥ ꯇꯥꯔꯛꯏ ꯅꯄꯨꯔꯣꯏꯕꯗꯤ ꯃꯍꯥꯛꯄꯨ ꯀꯔꯤ ꯊꯕꯛ ꯇꯧꯔꯤꯕꯒꯦ ꯅꯆꯥꯅ ꯀꯌꯥ ꯁꯨꯔꯕ ꯏꯆꯥ 2 ꯁꯨꯔꯦ ꯑꯗꯨꯕꯨ ꯇꯥꯗ ꯏꯄꯨꯔꯣꯏꯕꯗꯤ ꯉꯟꯅ ꯀꯥꯏꯅꯈ꯭ꯔꯦ ꯉꯟꯅ ꯂꯨꯈ꯭ꯔꯥꯕꯤ ꯃꯤꯡꯊꯣꯜ ꯐꯪꯍꯧꯏ ꯍꯤꯡꯅꯕ ꯍꯣꯠꯅꯕ ꯑꯁꯤꯗ ꯀꯩꯊꯦꯜ ꯑꯁꯤꯗ ꯊꯣꯛꯇꯨꯅ ꯁꯦꯜ ꯇꯥꯅꯕ ꯍꯣꯠꯅꯔꯤꯕꯁꯤꯅꯤ ꯑꯗꯣ ꯇꯥꯗꯒꯤꯗꯤ ꯈꯪꯗꯦ ꯊꯥꯔꯣ ꯄꯨꯟꯁꯤꯁꯦ ꯑꯁꯨꯝꯅ ꯅꯥꯏꯇꯣꯝ ꯇꯥꯔꯛꯀꯅꯤ ꯍꯥꯏꯕ ꯈꯛ ꯅꯤꯡꯂꯨꯗꯦ ꯑꯩꯒꯤ ꯅꯨꯄꯤꯗꯣ ꯉꯟꯅ ꯁꯦꯠꯅꯈꯤ ꯏꯆꯥ ꯑꯃꯠꯇ ꯌꯥꯎꯍꯧꯗꯦ ꯍꯧꯖꯤꯛꯅ ꯑꯩ ꯏꯊꯟꯇ ꯌꯨꯝ ꯑꯗꯨꯗ ꯂꯩꯔꯤ ꯅꯆꯥ ꯑꯃꯠꯇ ꯌꯥꯎꯍꯧꯗꯦ ꯍꯥꯏꯕ ꯑꯣꯟꯊꯣꯛꯄꯅꯤꯗ ꯑꯗꯨꯕꯨ ꯇꯥꯗ ꯁꯤꯕꯗꯤ ꯌꯥꯗꯕꯅꯤꯅ ꯑꯗꯨꯝ ꯍꯤꯡꯕ ꯇꯥꯏꯀꯣ ꯃꯔꯛꯇꯁꯨ ꯑꯩꯈꯣꯏꯔꯣꯝꯗꯒ ꯀꯣꯏꯊꯣꯛꯄꯤꯔꯛꯑꯣ ꯏꯍꯦ ꯋꯥꯔꯤ ꯁꯥꯟꯅꯔꯤꯉꯩ ꯃꯇꯝꯁꯦ ꯑꯥꯗ ꯍꯧꯖꯤꯟꯈ꯭ꯔꯦꯗꯅ ꯏꯆꯥꯅ ꯉꯥ ꯆꯥꯅꯤꯡꯉꯦ ꯍꯥꯏꯗꯨꯅ ꯉꯥ ꯃꯆꯥ ꯑꯃꯇꯪ ꯂꯩꯕ ꯂꯥꯛꯂꯤꯕꯅꯤ ꯑꯩꯁꯦ ꯊꯥꯔꯣ ꯁꯪꯕꯤꯅ ꯉꯛꯆꯥꯅꯅ ꯍꯪꯉꯤ ꯍꯥꯏꯕꯤꯔꯤꯕꯁꯤꯕꯨ ꯍꯧꯖꯤꯛꯇ ꯅꯆꯥ ꯑꯝꯇ ꯂꯩꯇꯦ ꯍꯥꯏꯗꯅ ꯍꯥꯏꯈꯤꯕꯗꯥꯏꯅꯦ ꯅꯪꯕꯨ ꯑꯉꯧ ꯁꯅꯥ ꯈꯪꯕ ꯅꯠꯇ꯭ꯔꯅꯦ ꯑꯩꯅ ꯌꯨꯝꯂꯣꯟꯅꯕ ꯑꯉꯥꯡꯅꯤ ꯍꯥꯏꯗꯨꯅ ꯅꯈꯣꯏꯔꯣꯝꯗ ꯍꯦꯛ ꯂꯥꯛꯃꯤꯟꯅꯈꯤꯕꯗꯣ ꯃꯍꯥꯛꯀꯤ ꯃꯆꯥꯅꯤ ꯃꯍꯥꯛꯁꯨ ꯉꯟꯅ ꯁꯤꯈ꯭ꯔꯦ ꯑꯩꯒꯤꯗꯤ ꯏꯆꯥ ꯑꯃꯠꯇ ꯂꯩꯍꯧꯗꯕꯅꯤꯅ ꯃꯍꯥꯛꯀꯤ ꯃꯆꯥ ꯑꯗꯨꯕꯨ ꯑꯩꯒꯤ ꯏꯆꯥ ꯑꯣꯏꯅ ꯑꯗꯨꯃꯛ ꯃꯈꯜꯂꯦꯗꯅ ꯑꯣ ꯐꯔꯦ ꯉꯥ ꯍꯥꯏꯕꯕꯨ ꯀꯔꯝꯕ ꯌꯦꯡꯁꯤꯒꯦ ꯉꯥꯇꯦꯟꯁꯦ ꯃꯁꯤ ꯑꯣꯏꯅ ꯂꯩꯈ꯭ꯔꯒꯦ ꯃꯃꯜꯕꯨ ꯀꯌꯥꯅꯣ ꯊꯥꯔꯣ ꯁꯪꯕꯤꯅ ꯈꯨꯝꯃꯤ ꯇꯥꯗ ꯅꯆꯜꯅ ꯄꯤꯖꯕꯅꯤ ꯈꯜꯂꯣ ꯑꯗꯨꯝ ꯄꯨꯕꯤꯈ꯭ꯔꯣ ꯌꯥꯗꯦ ꯅꯪꯁꯨ ꯉꯥꯁꯤ ꯌꯣꯟꯗꯨꯅ ꯏꯃꯨꯡ ꯄꯨꯅꯔꯤꯕꯅꯤ ꯃꯃꯜ ꯄꯤꯔꯝꯗꯅ ꯄꯨꯕꯗꯤ ꯑꯩꯈꯛ ꯉꯝꯂꯣꯏꯅꯦ ꯑꯁꯤ ꯍꯥꯏꯔꯒ ꯁꯦꯜ ꯈꯔ ꯄꯤ ꯑꯗꯨꯒ ꯉꯥ ꯑꯗꯨ ꯃꯈꯨꯠꯇ ꯄꯥꯏ ꯑꯗꯨꯒ ꯍꯥꯏꯔꯛꯏ ꯅꯣꯡꯃ ꯑꯃꯨꯛ ꯍꯦꯛ ꯀꯣꯏꯊꯣꯔꯛꯀꯦ ꯉꯁꯤꯒꯤꯗꯤ ꯆꯠꯂꯒꯦꯀꯣ ꯑꯁꯨꯝꯅ ꯍꯥꯏꯔꯝꯗꯨꯅ ꯇꯣꯃꯥꯜ ꯃꯌꯨꯝ ꯃꯥꯏꯀꯩ ꯄꯥꯡꯂꯛꯂꯤ ꯁꯣꯝꯗꯅ ꯁꯧꯔꯥꯅ ꯆꯤꯡꯗꯣꯜ ꯑꯗꯨꯗ ꯀꯥꯈꯠꯇꯨꯅ ꯏ ꯐꯥꯜꯂꯝꯃꯤ ꯈꯔ ꯐꯥꯜꯂꯕ ꯃꯇꯨꯡꯗ ꯃꯁꯤꯈꯩꯁꯤꯅ ꯌꯥꯔꯅꯤꯗ ꯃꯁꯤ ꯑꯣꯏꯅ ꯄꯨꯗꯨꯅ ꯑꯩ ꯀꯨꯝꯈ꯭ꯔꯒꯦ ꯃꯍꯥꯛꯅ ꯐꯥꯜꯂꯕ ꯏꯁꯤꯡ ꯑꯗꯨꯕꯨ ꯊꯧꯔꯤ ꯑꯗꯨꯗ ꯍꯥꯞꯇꯨꯅ ꯆꯦꯠꯅ ꯄꯨꯟꯁꯤꯜꯂꯝꯃꯤ ꯃꯍꯥꯛꯅ ꯏ ꯈꯔꯗꯨ ꯐꯥꯟꯕ ꯂꯣꯏꯕ ꯃꯇꯝꯗꯗꯤ ꯅꯨꯃꯤꯠꯁꯨ ꯆꯞ ꯌꯨꯡꯂꯤ ꯊꯥꯡꯒꯣꯟ ꯑꯗꯨꯕꯨ ꯃꯈ꯭ꯋꯥꯡꯗ ꯌꯦꯞꯁꯤꯜꯂꯤ ꯑꯗꯨꯒ ꯏ ꯃꯄꯨꯟ ꯑꯗꯨꯅ ꯃꯀꯣꯛꯇ ꯊꯣꯡꯒꯠꯇꯨꯅ ꯆꯤꯡ ꯑꯗꯨꯗꯒꯤ ꯀꯨꯝꯊꯔꯛꯏ ꯃꯍꯥꯛꯅ ꯁꯨꯝ ꯀꯨꯝꯊꯔꯛꯄꯁꯤꯗ ꯏꯁꯤꯡ ꯌꯥꯝꯅ ꯈꯧꯔꯥꯡꯂꯛꯂꯝꯃꯤ ꯏꯁꯤꯡꯕꯨ ꯐꯅ ꯈꯧꯔꯥꯡꯂꯛꯂꯦ ꯇꯧꯔꯤꯕꯁꯦ ꯏꯁꯤꯡꯁꯨ ꯑꯃꯠꯇ ꯌꯥꯎꯗꯦ ꯁ꯭ꯋꯥꯏꯗ ꯏꯁꯤꯡ ꯆꯥꯏꯕꯤ ꯑꯃ ꯂꯩꯕꯗꯥꯏ ꯑꯗꯨ ꯇꯝꯅ ꯑꯣꯏꯅ ꯍꯦꯛꯇ ꯆꯠꯂꯒꯦ ꯆꯤꯡꯁꯥꯡ ꯑꯗꯨꯒꯤ ꯅꯥꯄꯣꯝꯗ ꯂꯩꯕ ꯏꯁꯤꯡ ꯆꯥꯏꯕꯤꯅꯤ ꯆꯤꯡꯗ ꯁꯥꯗꯥꯟꯕ ꯂꯥꯛꯄ ꯃꯤꯑꯣꯏꯁꯤꯡꯅ ꯏꯁꯤꯡ ꯈꯧꯔꯥꯡꯂꯛꯄ ꯃꯇꯝꯗ ꯏꯁꯤꯡ ꯆꯥꯏꯕꯤ ꯑꯁꯤꯗ ꯆꯪꯗꯨꯅ ꯏꯁꯤꯡ ꯊꯛꯅꯔꯝꯃꯤ ꯁꯧꯔꯥꯁꯨ ꯆꯪꯁꯤꯜꯂꯝꯃꯤ ꯃꯍꯥꯛꯅ ꯁꯨꯝ ꯆꯪꯁꯤꯜꯂꯛꯄꯁꯤꯗ ꯏꯁꯤꯡ ꯆꯥꯏꯕꯤ ꯑꯗꯨꯒꯤ ꯃꯃꯥꯡꯗ ꯂꯩꯔꯤꯕ ꯑꯆꯧ ꯑꯆꯧꯕ ꯅꯨꯡꯄꯥꯛꯁꯤꯡ ꯑꯗꯨꯒꯤ ꯃꯔꯛꯇ ꯅꯨꯡꯄꯥꯛ ꯑꯃꯒꯤ ꯃꯊꯛꯇ ꯅꯨꯄꯤ ꯑꯃꯈꯛ ꯇꯨꯡ ꯑꯣꯟꯗꯨꯅ ꯐꯝꯂꯤꯕꯗꯨ ꯃꯍꯥꯛꯅ ꯍꯦꯛ ꯎꯔꯝꯃꯤ ꯃꯗꯨꯕꯨ ꯎꯕꯗ ꯋꯥꯈꯜꯗ ꯈꯜꯂꯤ ꯅꯨꯄꯤꯅꯤꯅꯦ ꯑꯥꯗ ꯅꯨꯡꯄꯥꯛ ꯃꯊꯛ ꯑꯁꯤꯗ ꯐꯝꯂꯤꯕꯁꯤꯗꯤ ꯌꯦꯡꯕꯗ ꯏꯔꯨꯖꯔꯤꯕ ꯅꯨꯄꯤ ꯑꯃꯁꯨ ꯃꯥꯜꯂꯤ ꯀꯔꯝꯕ ꯅꯨꯄꯤꯅꯣꯅꯦ ꯏꯁꯤꯡ ꯆꯥꯏꯕꯤ ꯃꯈꯣꯡ ꯑꯁꯤ ꯇꯝꯅ ꯂꯥꯛꯇꯨꯅ ꯏꯔꯨꯖꯔꯤꯕꯁꯤꯕꯨ ꯀꯌꯥ ꯃꯊꯣꯡ ꯆꯥꯕꯤ ꯅꯨꯄꯤꯗꯤ ꯑꯣꯏꯔꯝꯂꯣꯏꯁꯦ ꯑꯩꯕꯨ ꯏꯁꯤꯡꯗꯤ ꯈꯧꯔꯥꯡꯉꯤꯁꯦ ꯆꯪꯁꯤꯟꯁꯤ ꯍꯥꯏꯕ꯭ꯔꯅꯦ ꯑꯩꯕꯨ ꯃꯀꯣꯛꯇꯒꯤ ꯏ ꯃꯄꯨꯜ ꯑꯗꯨꯕꯨ ꯃꯈꯥꯗ ꯊꯥꯗꯗꯨꯅ ꯊꯝꯃꯤ ꯑꯗꯨꯒ ꯃꯈꯣꯡꯗ ꯇꯞꯅ ꯊꯥꯡꯖꯤꯟꯗꯨꯅ ꯆꯪꯉꯤ ꯃꯤ ꯑꯃ ꯂꯥꯛꯂꯦ ꯍꯥꯏꯕ ꯈꯪꯅꯕ ꯃꯈꯣꯜꯗꯨ ꯊꯣꯛꯅ 3-4ꯔꯛ ꯈꯧꯗꯦꯝꯃꯤ ꯅꯥꯀꯜ ꯑꯃꯔꯣꯝꯗ ꯃꯍꯥꯛ ꯆꯪꯁꯤꯜꯂꯤ ꯆꯤꯡꯗꯒꯤ ꯇꯥꯔꯛꯄ ꯏꯁꯤꯡ ꯆꯥꯏꯕꯤ ꯑꯗꯨꯅ ꯅꯨꯡꯒꯥꯏ ꯃꯔꯛ ꯑꯗꯨꯗ ꯑꯃꯨꯛ ꯆꯦꯟꯊꯈ꯭ꯔꯤ ꯏꯁꯤꯡ ꯑꯗꯨꯒꯤ ꯃꯅꯥꯛꯇ ꯐꯝꯊꯗꯨꯅ ꯃꯈꯨꯠ ꯈꯨꯕꯥꯝ ꯑꯅꯤ ꯑꯗꯨꯅ ꯏꯁꯤꯡ ꯁꯣꯛꯇꯨꯅ ꯊꯛꯏ ꯏꯪꯂꯕ ꯂꯥꯏꯖ ꯑꯗꯨꯕꯨ ꯊꯛꯄꯗ ꯈꯧꯒꯪꯅꯔꯕ ꯃꯍꯥꯛꯀꯤ ꯊꯃꯣꯏꯗꯨ ꯄꯨꯡꯏꯪ ꯏꯪꯊꯕꯒꯨꯝ ꯇꯧꯔꯔꯤ ꯇꯥꯟꯖꯥꯗꯨꯗ ꯃꯍꯥꯛꯀꯤ ꯇꯨꯡꯗ ꯅꯨꯄꯤꯗꯨ ꯆꯪꯂꯛꯏ ꯅꯨꯄꯤꯗꯨꯅ ꯍꯥꯏꯔꯛꯏ ꯏꯕꯨꯡ ꯏꯁꯤꯡ ꯊꯛꯄ ꯂꯣꯏꯔꯕ꯭ꯔꯥ ꯁꯧꯔꯥꯗꯨ ꯃꯃꯥꯏ ꯁꯠ ꯑꯣꯟꯊꯣꯔꯛꯏ
Nupi ama leirambaduna ingangaksei puk haugattuna khongpham khara handoi aduga hangi nangbu kanano aibu chingnaganu paklaba nungpak asigi mathakta ngahak phaminakhisi aiga wari ngahak sakhisi nang kanano masak khangdi aidi karigi nangga wari sagadoriba wari sanaraba matungda ai ase kanano haiba soidana khanglakani nangna sakhrabadi aibu karamna masak khangani Nangi sakse aina mamangda amuktasu ukhichi aduga karamna nangase mafamsida dahakna thanta lariba haibudura chingnung asida napangkanasu yaudabra mani mafam asida ai ithantani lariba adunani nanga phaminaduna wari sanasi haina haribasi hei nang lamchat chumdaba nupi ma soida oirongani chingnung asida nangna thanta adusu nupi ai chakhrage Asi haraga sakki tawi masida nupiduna nupadugi makhutu paiduna satkhami aduga hairai nangmu ahanba uba mikup aduda nangi saktam adubu aigi thamoi asida takhre masibu aigi iralo nungsiba phaukiba sina maram oiduna nanga wari watai sananingmani adunani ikaiki pumba thadokduna nangi nanakta sangduna asigumlaba wahi ase aina hairibase nangbu kanano chalo aigi nakta changlakano Nangi sadatto ai hainade masaksu khangdriba ingoda khudang paiduna yanbasai nangbu nupiro khajik phauba ikaibu khangdabro asi haraga makhudu kanthoi aduga thuna chatkirami nupi aduna masinda sonthangna solhawi aigi nak asida nang laktaba ngamri yengi aigi saktambu nangi thamoina khangningba soidina phaurakigani nangbu lakpa ai mafam asida ngaiduna leramkhige Nangna thangkriba khongthangdo amuk soidana halakhigani asi haraga nungpak marak aduda mahak jangsinkre saurasu iedubu makokta amuk thongattuna mayum tamna satkirami mathangi numitni saurana makhurabu yengduna hai kura yumthak hoi haibado ai ngasi semjinbirage thabuksu khara kome hoi nangna khara tawbiro aisu yauge kura punne tawminanasi saurana yumthak aduda kakhatkre aduga ieduna semjin bahurami kura mapun masama leribido amtu langkhatpiro sese uko asi harga langkhatli saurana phaja semnabu hotnari asumna yumthak semjin baduma loisingkre numidangi matamni tomaldi yungi phunga aduda mai hoduna sauraga loidana phamli tomalna hairai isana aigi yumthak ahoba sibu ina phanduna sindokpibase yamna nungaire isa ama leibagi ngasidi nungaire saurana wa ama oina hangi khura chingasigi manungda leiba ising jaibi sibu kamdau wazano ising jaibi bu kamdau gani haibagi chingdagi sentharakpa isingduna turel oina adumung senthakibani dana aina haizabadi adunate ising jaibi mafam asiga sagonariba wari wakhonga leibra asini Sagwana wari wakhong haiba ibungo nang madu hanglibadubu karigino nate nang mo pamaduda kari thengnarakpagi kashu thengnarakida aina asum singna duna hangmani amta singna haibiyo ibungo aina mapamaduda thengnakiba thodok amadi lai kadai phawu chumlibuno haibadumadi aisu phajana khangtre si ai hairake matamdu aina pakhang oringe matamgi wani aiga nushinaramkiba tharwa sangbiga ising chaibidugi makhongda leiba asoba nungpaksing adugi marak amada phamduna punna leiminari tomalna tharwa sangbibu yengduna hai ising chaibi ase phajatra iraw khola sina aigi thamoi asida yeirari atat akham leituna sentharakliba ising chaibi asinadi aina nangbu kayam nungsijage haibado soidina khanglamgani tatpa naidraba nungsibani Tharo sangbina mukhumi aina nangbu nungsibaso aikoi anina phamliba thaudunung asigumani kaiba nairoidaba nungsibani hairene nangso wangang baga nungsibabu thaudunungumani kaina haijinba nate asengmani ado aibu thadokduna khakchat pikhiganuko nangbu kaidongnungda aina thadokduna chatloi tharo aina khwaidagi nungsijabasi nangni Jinbalda koi hi taiba thamoidana nongmang khamasung
ꯈꯣꯏꯍꯤ ꯈꯨꯗꯤꯡꯃꯛ ꯊꯨꯝꯒꯅꯤ ꯍꯥꯏꯕ ꯂꯩꯇꯕꯅꯤ ꯄꯥꯈꯪꯁꯤꯡꯒꯤ ꯂꯧꯅꯕ ꯆꯤꯔꯣꯜꯁꯦ ꯑꯩ ꯌꯥꯝꯅ ꯆꯤꯡꯅꯩ ꯅꯪꯅ ꯍꯧꯖꯤꯛ ꯐꯥꯎꯕ ꯑꯩ ꯑꯁꯤꯕꯨ ꯊꯥꯖꯗ꯭ꯔꯤꯕ ꯀꯔꯤꯒꯤꯅꯣ ꯃꯥꯡꯗ ꯂꯩꯈ꯭ꯔꯤꯕ ꯆꯤꯡꯖꯥꯎ ꯑꯁꯤꯒꯨꯝꯅ ꯅꯪꯒꯤꯗꯃꯛꯇ ꯄꯨꯟꯁꯤ ꯆꯨꯞꯄ ꯂꯦꯞꯈ꯭ꯔꯕ ꯈꯣꯡꯐꯝꯅꯤ ꯀꯔꯤꯒꯤ ꯃꯁꯤꯕꯨ ꯅꯪꯅ ꯈꯪꯕꯤꯗꯦ ꯋꯥꯍꯩ ꯑꯗꯨꯒꯤ ꯑꯣꯟꯅ ꯇꯩꯅꯕꯗ ꯀꯔꯤꯒꯨꯝꯕ ꯅꯪꯅ ꯂꯩꯔꯥꯡ ꯂꯩꯀꯥꯗꯒꯤ ꯅꯨꯡꯁꯤ ꯁꯃꯥꯏ ꯂꯩꯈ꯭ꯔꯕꯗꯤ ꯀꯝꯗꯧꯕ ꯃꯗꯨꯗ ꯆꯩꯅꯥ ꯐꯪꯍꯧꯒꯗꯧꯔꯤꯕꯁꯦ ꯊꯃꯣꯏ ꯁꯣꯟꯕꯤ ꯅꯨꯖꯥ ꯑꯩꯍꯥꯛ ꯈꯛꯇꯅꯤ ꯀꯥꯏꯅ ꯃꯩꯁꯥꯛꯄꯨ ꯑꯩꯗꯤ ꯌꯥꯝꯅ ꯀꯤꯖꯩ ꯅꯪꯒꯤ ꯋꯥꯈꯜ ꯑꯗꯨꯅ ꯄꯪꯈꯟꯗ ꯈꯟꯖꯤꯟꯗꯨꯅ ꯇꯧꯔꯤꯕꯅꯤ ꯑꯩ ꯑꯁꯦ ꯅꯪꯒꯤꯅꯤ ꯀꯔꯤꯒꯨꯝꯕ ꯑꯩꯅ ꯅꯪꯕꯨ ꯊꯥꯗꯣꯛꯇꯨꯅ ꯂꯝꯂꯥꯟꯕꯤ ꯀꯅꯥ ꯑꯃꯒ ꯄꯨꯟꯁꯤ ꯂꯩꯄꯨꯟ ꯁꯦꯝꯈꯤꯕ ꯊꯣꯛꯂꯕꯗꯤ ꯏꯃꯤꯠ ꯑꯁꯤꯗ ꯏꯆꯥ ꯍꯥꯏꯕꯗꯣ ꯑꯃꯠꯇ ꯎꯕ ꯐꯪꯖꯔꯣꯏꯒꯦ ꯍꯥꯏꯅ ꯋꯥꯁꯛ ꯆꯦꯠꯅ ꯁꯛꯂꯤꯕꯁꯤꯅꯤ ꯑꯁꯨꯝꯅ ꯇꯣꯃꯥꯜꯅ ꯊꯔꯣꯁꯪꯕꯤꯒꯤ ꯃꯐꯝꯗ ꯋꯥꯁꯛ ꯑꯁꯤꯕꯨ ꯁꯛꯂꯤ ꯇꯥꯟꯖꯥ ꯑꯁꯤꯗ ꯏꯈꯪ ꯈꯪꯍꯧꯗꯅ ꯃꯈꯣꯏ ꯑꯅꯤꯅ ꯐꯝꯂꯤꯕ ꯑꯆꯧꯕ ꯅꯨꯡꯄꯥꯛ ꯑꯗꯨ ꯊꯔ ꯊꯔ ꯅꯣꯝꯂꯛꯏ ꯃꯇꯧ ꯑꯗꯨꯗ ꯃꯈꯣꯏ ꯑꯅꯤ ꯃꯈꯥꯗ ꯊꯨꯅ ꯀꯨꯝꯊꯩ ꯑꯗꯨꯒ ꯅꯨꯡ ꯃꯈꯥ ꯑꯗꯨꯗ ꯀꯔꯤ ꯂꯩꯕꯒꯦ ꯍꯥꯏꯅ ꯃꯨꯟꯅ ꯌꯦꯡꯂꯤ ꯇꯣꯃꯥꯜꯅ ꯅꯨꯡꯄꯥꯛ ꯑꯁꯤꯅ ꯀꯔꯤ ꯅꯜꯂꯕꯖꯥꯠꯅꯣ ꯀꯔꯤꯁꯨ ꯅꯟꯕ ꯎꯗꯦ ꯃꯁꯤꯒꯤ ꯅꯨꯡ ꯑꯁꯤꯕꯨ ꯀꯔꯤꯅꯣ ꯊꯔ ꯊꯔ ꯅꯣꯝꯂꯛꯏꯕꯁꯤꯕꯣ ꯅꯨꯡ ꯑꯗꯨ ꯑꯃꯨꯛꯀꯁꯨ ꯊꯔ ꯊꯔ ꯅꯣꯝꯂꯛꯏ ꯃꯗꯨꯗ ꯇꯣꯃꯥꯜꯅ ꯊꯔꯣꯁꯪꯕꯤ ꯃꯐꯝ ꯑꯁꯤꯗ ꯀꯨꯏꯅ ꯂꯩꯊꯕ ꯆꯨꯝꯗꯦ ꯃꯁꯤꯒꯤ ꯅꯨꯡꯁꯦ ꯃꯑꯣꯡ ꯑꯃꯅꯤ ꯃꯐꯝ ꯑꯁꯤ ꯊꯥꯗꯣꯛꯇꯨꯅ ꯑꯩꯈꯣꯏ ꯑꯅꯤ ꯊꯨꯅ ꯆꯠꯈ꯭ꯔꯁꯤ ꯑꯁꯨꯝꯅ ꯍꯥꯏꯗꯨꯅ ꯃꯈꯣꯏ ꯑꯅꯤ ꯃꯐꯝ ꯑꯗꯨꯗꯒꯤ ꯊꯨꯅ ꯊꯣꯛꯂꯛꯏ ꯇꯣꯃꯥꯜꯅ ꯁꯧꯔꯥꯒꯤ ꯃꯐꯝꯗ ꯋꯥꯔꯤ ꯑꯗꯨꯕꯨ ꯂꯤꯔꯝꯃꯤ ꯑꯗꯨꯒ ꯃꯈꯥ ꯇꯥꯔꯛꯏ ꯃꯁꯤꯅꯤ ꯏꯕꯨꯡꯉꯣ ꯑꯩꯅ ꯈꯪꯕ ꯊꯦꯡꯅꯕ ꯍꯥꯏꯕꯕꯨ ꯀꯔꯤ ꯀꯔꯝ ꯇꯧꯕꯒꯤ ꯅꯨꯡ ꯑꯗꯨꯅ ꯅꯣꯝꯂꯤꯕꯅꯣ ꯍꯥꯏꯕ ꯑꯩ ꯉꯁꯤꯁꯨ ꯈꯪꯗꯦ ꯅꯨꯡ ꯑꯗꯨꯅ ꯅꯣꯝꯕ ꯍꯥꯏꯕ ꯑꯃꯨꯛ ꯋꯥꯈꯜꯗ ꯈꯜꯂꯤ ꯉꯔꯥꯡ ꯅꯨꯡꯄꯥꯛ ꯑꯗꯨꯗ ꯐꯝꯍꯧꯈꯤꯕꯤ ꯅꯨꯄꯤꯗꯨꯅ ꯀꯅꯥ ꯃꯍꯥꯛꯅ ꯑꯩꯕꯨ ꯅꯨꯡꯄꯥꯛ ꯑꯗꯨꯗ ꯐꯝꯁꯤ ꯍꯥꯏꯅ ꯍꯥꯏꯈꯤꯀꯣ ꯅꯨꯄꯤ ꯑꯗꯨꯕꯨ ꯀꯅꯥ ꯑꯣꯏꯔꯤꯕꯖꯥꯠꯅꯣ ꯁꯧꯔꯥꯒꯤ ꯃꯊꯃꯣꯏꯗ ꯅꯨꯄꯤ ꯑꯗꯨꯕꯨ ꯀꯅꯥꯅꯣ ꯍꯥꯏꯅ ꯈꯪꯅꯤꯡꯕ ꯐꯥꯎꯔꯛꯂꯤ ꯁꯧꯔꯥ ꯃꯌꯨꯝꯗ ꯍꯟꯗꯨꯅ ꯃꯍꯥꯛꯀꯤ ꯐꯃꯨꯡ ꯑꯗꯨꯗ ꯍꯤꯞꯊꯔꯤ ꯍꯤꯞꯅ ꯍꯤꯞꯅ ꯋꯥꯈꯜ ꯇꯧꯏ ꯃꯍꯥꯛꯄꯨ ꯃꯤ ꯑꯣꯏꯔꯝꯒꯗ꯭ꯔꯥ ꯃꯤ ꯑꯃ ꯅꯨꯄꯤ ꯑꯃꯅꯗꯤ ꯑꯗꯨꯒꯨꯝꯅ ꯆꯔꯩ ꯐꯤꯕꯨ ꯀꯣꯝꯒꯣꯝꯅ ꯈꯛ ꯁꯦꯠꯂꯣꯏꯗ ꯅꯠꯇ꯭ꯔꯒꯅ ꯑꯩ ꯂꯥꯛꯄ ꯎꯗ꯭ꯔꯗꯨꯅ ꯃꯇꯥꯡ ꯆꯥꯗꯕ ꯍꯥꯏꯕꯗꯣ ꯑꯣꯏꯈ꯭ꯔꯤꯕ꯭ꯔꯥ ꯑꯩꯒꯤ ꯅꯥꯛꯇ ꯆꯪꯂꯛꯈꯤꯕꯅ ꯑꯗꯨꯅ ꯑꯃꯨꯛ ꯀꯔꯤꯒꯤ ꯃꯥ ꯑꯩ ꯑꯃꯨꯛꯇ ꯊꯦꯡꯅꯈꯤꯕꯁꯨ ꯅꯠꯇꯦ ꯃꯍꯥꯛꯅꯗꯤ ꯑꯩꯕꯨ ꯃꯁꯛ ꯈꯪꯂꯕ ꯃꯤ ꯑꯃꯒꯨꯝꯅ ꯀꯧꯔꯤ ꯑꯩꯒꯤ ꯈꯨꯗꯥꯡ ꯑꯁꯤ ꯐꯥꯎꯕ ꯃꯍꯥꯛꯅ ꯄꯥꯏꯗꯨꯅ ꯈꯥꯝꯃꯤ ꯇꯥꯏꯕꯪ ꯅꯨꯄꯤ ꯑꯃꯅꯗꯤ ꯅꯨꯄꯥ ꯑꯃꯒꯤ ꯃꯐꯝꯗ ꯑꯗꯨꯝꯅ ꯈꯛ ꯇꯧꯔꯣꯏꯗ ꯏꯀꯥꯏꯊꯤꯕꯤ ꯅꯨꯄꯤꯒꯤ ꯃꯄꯣꯛꯅꯤ ꯍꯥꯏꯅ ꯍꯥꯏꯅꯔꯤꯕꯅꯤ ꯑꯩꯒꯤ ꯄꯨꯛꯅꯤꯡ ꯋꯥꯈꯜ ꯑꯁꯤꯗ ꯃꯥꯗꯒꯤ ꯈꯜꯂꯤ ꯊꯋꯥꯏ ꯍꯛꯆꯥꯡ ꯑꯁꯤꯕꯨ ꯏꯁꯤꯡ ꯆꯥꯏꯕꯤ ꯑꯗꯨꯒꯤ ꯃꯐꯝꯗ ꯆꯤꯡꯁꯤꯟꯗꯨꯅ ꯑꯁꯨꯃꯛ ꯂꯩꯕꯒꯨꯝ ꯇꯧꯔꯤ ꯑꯩꯕꯨ ꯑꯃꯨꯛ ꯃꯐꯝ ꯑꯗꯨꯗ ꯆꯠꯂꯨꯕꯅ ꯆꯨꯝꯒꯗ꯭ꯔꯥ ꯐꯔꯦ ꯍꯦꯛꯇ ꯆꯠꯂꯒ ꯌꯦꯡꯂꯨꯔꯒꯦ ꯃꯤꯕꯨ ꯑꯣꯏꯔꯦ ꯂꯥꯏꯕꯨ ꯑꯣꯏꯔꯦ ꯆꯞ ꯆꯥꯕ ꯑꯃ ꯈꯪꯗꯣꯛꯂꯒꯦ ꯁꯧꯔꯥꯒꯤ ꯃꯊꯃꯣꯏꯗ ꯃꯐꯝ ꯑꯗꯨꯗ ꯆꯠꯂꯒꯦ ꯍꯥꯏꯅ ꯆꯞ ꯌꯨꯡꯅ ꯈꯟꯗꯨꯅ ꯂꯩꯈ꯭ꯔꯦ ꯃꯃꯤꯠ ꯑꯅꯤꯗꯨ ꯎꯏꯁꯤꯟꯗꯨꯅ ꯃꯍꯥꯛ ꯇꯨꯝꯊꯈ꯭ꯔꯦ ꯃꯊꯪꯒꯤ ꯅꯨꯃꯤꯠꯅꯤ ꯁꯧꯔꯥꯗꯨ ꯊꯕꯛ ꯁꯨꯕ ꯍꯦꯛ ꯆꯠꯄꯅꯤ ꯑꯗꯨꯕꯨ ꯅꯨꯃꯤꯠ ꯑꯁꯤꯃꯗꯤ ꯆꯠꯂꯝꯗꯦ ꯇꯦꯝꯕꯤꯅ ꯍꯪꯉꯤ ꯏꯃꯥꯒꯤ ꯏꯕꯨꯡꯉꯣ ꯅꯪꯕꯨ ꯊꯕꯛ ꯁꯨꯕ ꯆꯠꯂꯔꯣꯏꯗ꯭ꯔꯣ ꯏꯃꯥ ꯉꯁꯤꯗꯤ ꯂꯦꯞꯂꯒꯦ ꯑꯩꯁꯦ ꯑꯇꯣꯞꯄ ꯊꯕꯛ ꯑꯃ ꯆꯠꯀꯗꯕ ꯂꯩꯕ ꯀꯔꯤ ꯊꯕꯛꯅꯣꯅꯦ ꯆꯠꯀꯗꯕ ꯂꯩ ꯍꯥꯏꯔꯤꯕꯁꯤꯕꯣ ꯀꯔꯤꯁꯨ ꯅꯠꯇꯦ ꯑꯗꯨꯗꯤ ꯅꯪꯅ ꯆꯠꯇ꯭ꯔꯤꯉꯩꯗ ꯃꯩꯁꯝ ꯑꯣꯏꯅꯕ ꯁꯤꯡ ꯈꯔꯅꯦ ꯍꯦꯛ ꯈꯥꯏꯗꯣꯛꯂꯝꯃꯨ ꯍꯣꯏ ꯏꯃꯥ ꯑꯁꯤ ꯍꯥꯏꯗꯨꯅ ꯃꯅꯤꯡꯂꯣꯝꯗ ꯆꯪꯈ꯭ꯔꯦ ꯃꯍꯥꯛꯅ ꯈꯜꯂꯤ ꯁꯤꯡ ꯑꯁꯤ ꯈꯥꯏꯕ ꯂꯣꯏꯕꯗꯗꯤ ꯅꯨꯃꯤꯠꯁꯦ ꯆꯞ ꯌꯨꯡꯈꯠꯂꯅꯤ ꯍꯣꯔꯦꯟ ꯑꯩꯅ ꯑꯥꯗ ꯌꯧꯕ ꯃꯇꯝꯗꯗꯤ ꯆꯞ ꯍꯦꯛ ꯆꯥꯔꯅꯤ ꯁꯤꯡ ꯑꯗꯨꯕꯨ ꯈꯥꯏꯔꯝꯃꯤ ꯈꯥꯏꯕ ꯂꯣꯏꯔꯕ ꯃꯇꯨꯡꯗ ꯃꯐꯤ ꯑꯃ ꯍꯣꯡꯗꯣꯛꯏ ꯑꯗꯨꯒ ꯃꯕꯨꯛ ꯃꯅꯨꯡ ꯑꯗꯨꯗ ꯊꯥꯡꯒꯣꯜ ꯑꯃ ꯌꯦꯞꯁꯤꯜꯂꯤ ꯃꯄꯥꯜꯗ ꯊꯣꯛꯂꯛꯇꯨꯅ ꯃꯃꯥꯕꯨ ꯇꯥꯅꯕ ꯍꯥꯏ ꯏꯃꯥ ꯑꯩ ꯆꯠꯂꯦꯀꯣ ꯊꯣꯡꯒꯥꯜꯗ ꯊꯣꯛꯂꯛꯏ ꯑꯗꯨꯒ ꯆꯤꯡ ꯇꯥꯕ ꯂꯝꯕꯤꯗꯨꯗ ꯆꯨꯝꯗ꯭ꯔꯤꯡ ꯆꯠꯈꯤꯔꯝꯃꯤ ꯑꯁꯨꯝ ꯆꯠꯄꯅ ꯆꯤꯡꯈꯣꯡ ꯌꯧꯔꯦ ꯆꯤꯡꯈꯣꯡ ꯑꯗꯨꯗꯒꯤ ꯃꯃꯥꯏ ꯑꯃꯨꯛ ꯂꯩꯁꯤꯜꯂꯛꯇꯨꯅ ꯏꯁꯤꯡ ꯆꯥꯏꯕꯤ ꯑꯗꯨꯅ ꯂꯩꯔꯤꯕ ꯃꯐꯝ ꯑꯗꯨ ꯇꯝꯅ ꯆꯠꯂꯝꯃꯤ ꯑꯁꯨꯝ ꯆꯠꯄꯅ ꯃꯐꯝ ꯑꯗꯨꯁꯨ ꯌꯧꯔꯦ ꯍꯦꯛ ꯌꯧꯕꯒ ꯃꯃꯤꯠ ꯑꯗꯨꯅ ꯃꯐꯝ ꯑꯗꯣꯝꯗ ꯃꯨꯟꯅ ꯌꯦꯡꯉꯤ ꯃꯍꯥꯛꯅ ꯃꯃꯥꯡꯗ ꯊꯦꯡꯅꯈꯤꯕ ꯅꯨꯄꯤ ꯑꯗꯨꯕꯨ ꯂꯩꯕ ꯎꯕ꯭ꯔꯥ ꯍꯥꯏꯅ ꯌꯦꯡꯂꯤꯕꯅꯤ ꯎꯔꯦ ꯅꯨꯄꯤ ꯑꯣꯏꯕꯤ ꯑꯃꯈꯛꯅ ꯅꯨꯡꯄꯥꯛ ꯑꯃꯒꯤ ꯃꯊꯛꯇ ꯃꯇꯨꯡ ꯑꯣꯟꯗꯨꯅ ꯐꯝꯗꯨꯅ ꯂꯩꯔꯤꯕꯗꯨ ꯃꯗꯨꯕꯨ ꯎꯕꯗ ꯋꯥꯈꯜꯗ ꯈꯜꯂꯤ ꯃꯁꯤꯒꯤ ꯅꯨꯄꯤꯁꯤ ꯑꯁꯤꯗ ꯑꯃꯨꯛ ꯐꯝꯗꯨꯅ ꯂꯩꯔꯤꯅꯦ ꯃꯍꯥꯛ ꯇꯥꯏꯕꯪ ꯃꯤ ꯑꯃꯗꯤ ꯁꯨꯡꯑꯣꯏ ꯑꯣꯏꯔꯣꯏ ꯃꯐꯝ ꯑꯁꯤꯗ ꯂꯩꯕ ꯂꯥꯏꯔꯦꯝꯕꯤ ꯁꯣꯏꯗꯅ ꯑꯣꯏꯒꯅꯤ ꯃꯤ ꯑꯃ ꯑꯣꯏꯔꯒ ꯃꯐꯝ ꯑꯁꯤꯗ ꯂꯦꯡꯗꯅ ꯑꯗꯨꯃꯛ ꯂꯩꯕ ꯆꯨꯝꯗꯦ ꯐꯔꯦ ꯍꯦꯛꯇ ꯆꯪꯁꯤꯜꯂꯒꯦ
Asi khanduna makhong thangduna tapna changsilami. Nupidugi matung oina khara laptakna lepi. Tumina leptuna lei. Tanjaduda nungpakta phamlibi nupiduna mamaidi onthorakta asumna hairai. Ai nangbu lakpa ngairamlibani. Nangdi ngarangsu lakhide. Nangbu ngaibu kayang wai khangbra. Adubu ngasina na laklabanina. Aigi phamda leramba awaw pumbado loina phakre. Nuja oibi aigi thamoise yamna harauri. Nangi thamoina haraunaba ai lakpa nate. Aina laklibasidi nangbu kanano haiba masak khangnabani. Hayo nang kanano nang lairebi natra. Nupi aduna mamaidi onthorakta asumna makha khumlai. Numit aduda aidi nangi na phamda adumak haijakhiba aduni. Aiga phamduna wari saki si haiduna. Aigi saktambu nafhamda takninghibani. Adubu nangna ai asibu lamchat naidabi nupi amani haina khanduna nakhongkhong thangduna chatkhiba natra. Ay amuk lakle hairo nang asi kanano. Nupi aduna magi makhut kubak aduna mahakna phamliba nungpak adugi nakalda pop tharaga hairai. Sida phamlo law. Saurasu nupi dubu khangningmugi mayaina makhong thangjili aduga nupi adugi nakalda phami. Nupi adugi masak adubu haifet yenglui. Yenglubada mifam aduna uriba saktam adudi thoini hena phajaduna leiramle. Mahakna hana ukhiba saktam aduga manadabagum tawrari adubu asengmani mahaki wakhalnani. Nupi aduna hairai. Aibu kigano nungsiba thamoi amana pamjaw makada phattaba wakhal karisu khaloi. Nangi nungsibaga lairi aina singnaribase amukta hana kokhalo. Nupi aduna mahaki yet thangba makhut adu thangalai aduga hai. Aigi mihul ase paiduna mu yengo. Saurana makhudang adu paiduna makhut kusa aduna namduna mihul yengi adubu mihul di amada chonglamne maduda makhut adu khangtha thadoi aduga hai. Mihul di amata songdaba adudi nang lai tare lairembi. Mafam ase aigi ikoni nungpak asina aigi iyumni. Ising saibi asina aigi thawaini. Mafam asida sakloduna ai leirakibani adubu nongma aigi arotba saktamase nangna ukre. Nangna ukibaduna maram oiduna aigi thamoi asibusu nangna pubikre. Aise nangonda ngarwa misak ama haibada oiri. Aigi maithong asida munna amukta yengbiyu. Asi hairaga mamaidu laisili. Saurasu nupiduda yengi. Mahaki saktam adubu yenglaga mahaki thamoi manung aduda saktam adubu mami takibagum tawkri. Yengbagi penba nairaktre thamoi maro lolakli. Nupa oiba haunasa thamoida ithil pirakli. Mitna saktam aduda yengli makhut aduna nupidugi makhutta chena paisinkhri. Jingyagi namibasu makhoi anigi matau adubu ubada chaplepi. Karigumba senthariba ichel aduna lepa yaba ma oiramlabadi mahaksu soidana leplamgadabani thaudu nung adubu mollaba lasingi phamjauni khanduna tathakiba thabalgi mangalna ningthibi thambalgi mamina imai aduda asum sangna haithakibagum makhoi ani su haitharakli. Singele ka adubu makhutmakna laina amata soidana setharure. Apamana thumatlaba thamoi adudagi hawrakliba ikhau langba adubu mafam adumaktada pangthoklari. Hairang lonja sari lerang lonjin chiluri. Lerembi oibi mahaksu apambagi mayaina karisu wakhal tawhurudre. Khoimu oiba mahaksu lerang lehi khawum thana thaklari. Adu kawba nongda lerembi mahaki siom nongda tawsing maru ama hun kirami numit aduma adumna loisin kirami. Numit kharanigi matungni saurana ising saibi makhongda toina chatlami adubu mahaki thamoina khoida zakhrabi lerembi dubu thengnabadi sukngomgamlamde amuksu makhol thokna kawi. Karigino nangni phamdagi lotu leibasibo si amukta thoklo nangbu udan leibase aigi thamoi siam wai aigi awabu itose nangbu karisu khangdrabra. Saurana phana kawi adubu lerembi mahakti adumak thoklakhidre. Numit khudingi laktuna kawi adumak thengnakhidre. Masina maram oiduna saurana ising saibi makhongda chatpa lepkhre. Ahingi thenglaba matam amani matam asida nungpak adudagi lerembidu phawgalai aduga nungpak aduda phamthai. Mahaki maithong adu yamna thawai nungaitaba amagi mawongni mahakna makhol thokna sumna haijai. Numit aduda
ꯑꯩꯒꯤ ꯁꯤꯌꯣꯝꯅꯨꯡ ꯑꯁꯤꯗ ꯊꯥꯎꯖꯤꯡ ꯃꯔꯨ ꯍꯨꯟ ꯂꯩꯔꯥꯡ ꯃꯔꯨ ꯇꯥꯈ꯭ꯔꯦꯗꯣ ꯈꯟꯊꯍꯧꯗꯕ ꯂꯥꯏꯔꯦꯝꯕꯤ ꯑꯩꯒꯤ ꯋꯥꯈꯜꯁꯤꯅ ꯇꯥꯏꯕꯪ ꯃꯤꯒ ꯍꯛꯇꯤꯟꯅꯔꯨꯔꯦ ꯃꯁꯤꯗ ꯑꯩ ꯑꯁꯦ ꯃꯍꯥꯛꯀꯤ ꯃꯤꯠꯃꯥꯡꯗ ꯊꯣꯛꯇꯨꯅ ꯎꯠꯄ ꯉꯝꯗ꯭ꯔꯦ ꯁꯤꯌꯣꯝꯅꯨꯡꯗ ꯐꯥꯎꯔꯛꯂꯤꯕ ꯇꯥꯏꯕꯪꯒꯤ ꯏ ꯃꯇꯨꯝ ꯑꯁꯤꯗꯤ ꯀꯝꯗꯧꯒꯅꯤ ꯍꯌꯦꯡ ꯇꯨꯡꯗ ꯑꯩꯅ ꯀꯔꯝꯅ ꯌꯣꯛꯀꯅꯤ ꯑꯩꯒꯤ ꯁꯛꯇꯝꯁꯦ ꯇꯥꯏꯕꯪ ꯀꯅꯥꯕꯒꯤ ꯃꯐꯝꯗ ꯑꯃꯨꯛ ꯍꯟꯅ ꯎꯠꯄꯗꯤ ꯌꯥꯈ꯭ꯔꯔꯣꯏ ꯃꯔꯝ ꯑꯁꯤ ꯂꯩꯕꯅ ꯂꯥꯏꯔꯦꯝꯕꯤ ꯑꯁꯤꯅ ꯁꯧꯔꯥꯅ ꯃꯐꯝ ꯑꯗꯨꯗ ꯐꯅ ꯂꯥꯛꯇꯨꯅ ꯀꯧꯕꯗꯁꯨ ꯊꯣꯛꯈꯤꯗꯕꯅꯤ ꯂꯥꯏꯔꯦꯝꯕꯤ ꯑꯁꯤꯅ ꯃꯀꯨꯝ ꯃꯊꯥ ꯁꯨꯗ꯭ꯔꯤ ꯐꯥꯎꯕꯗꯤ ꯃꯐꯝ ꯑꯗꯨꯗ ꯂꯩꯔꯒꯦ ꯈꯟꯗꯨꯅ ꯂꯩꯈꯤꯔꯝꯃꯤ ꯑꯁꯨꯝꯅ ꯊꯥꯕꯨꯡ ꯃꯁꯤꯡꯅ ꯐꯅ ꯌꯥꯝꯅ ꯍꯧꯖꯤꯟꯈ꯭ꯔꯕ ꯇꯨꯡꯗꯅꯤ ꯃꯇꯝ ꯑꯁꯤꯗ ꯂꯥꯏꯔꯦꯝꯕꯤ ꯃꯍꯥꯛꯀꯤ ꯁꯤꯌꯣꯝꯅꯨꯡꯗ ꯃꯤꯇꯝꯂꯤꯕ ꯑꯉꯥꯡ ꯅꯋꯥ ꯑꯗꯨ ꯇꯥꯏꯕꯪꯗ ꯐꯥꯎꯔꯔꯦ ꯂꯥꯏꯔꯦꯝꯕꯤꯅ ꯑꯉꯥꯡ ꯑꯗꯨꯕꯨ ꯅꯨꯡꯄꯥꯛ ꯑꯗꯨꯒꯤ ꯃꯊꯛꯇ ꯊꯝꯃꯤ ꯃꯆꯥ ꯑꯗꯨꯕꯨ ꯌꯦꯡꯗꯨꯅ ꯍꯥꯏꯖꯩ ꯏꯃꯥꯒꯤ ꯏꯃꯣꯝ ꯏꯃꯥꯅ ꯂꯥꯏꯒꯤ ꯃꯄꯣꯛꯇ ꯄꯣꯛꯂꯨꯕꯅ ꯏꯆꯥꯕꯨ ꯅꯥꯎꯀꯣꯟꯕ ꯐꯪꯂꯔꯣꯏꯀꯣ ꯅꯪꯕꯨ ꯄꯣꯛꯄ ꯅꯄꯥꯅ ꯅꯪꯕꯨ ꯂꯧꯕ ꯁꯣꯏꯗꯅ ꯂꯥꯛꯀꯅꯤ ꯃꯇꯝꯗꯨ ꯐꯥꯎꯕ ꯅꯪ ꯉꯥꯏꯔꯣꯀꯣ ꯃꯁꯥꯕꯨ ꯊꯝꯂꯝꯗꯨꯅ ꯃꯐꯝ ꯑꯗꯨꯗꯒꯤ ꯁ꯭ꯋꯥꯏ ꯃꯥꯡꯈꯤꯔꯝꯃꯤ ꯑꯗꯨꯒ ꯅꯤꯡꯉꯥꯏꯗꯅ ꯇꯨꯝꯂꯤꯕ ꯁꯧꯔꯥꯒꯤ ꯈꯣꯝꯂꯦꯟ ꯃꯪꯂꯥꯟꯆꯥꯗ ꯑꯃꯨꯛꯁꯨ ꯂꯥꯛꯂꯝꯃꯤ ꯃꯪꯂꯥꯟ ꯑꯗꯨꯗ ꯃꯍꯥꯛꯅ ꯍꯥꯏ ꯏꯁꯥꯕꯤ ꯅꯨꯡꯁꯤꯕ ꯅꯤꯡꯒꯣꯜ ꯋꯥꯈꯜꯅ ꯊꯦꯟꯈꯤꯕꯅ ꯇꯨꯡꯒꯤ ꯀꯔꯤꯁꯨ ꯈꯟꯊꯍꯧꯗ꯭ꯔꯦ ꯅꯪꯒꯤ ꯑꯁꯦꯡꯕ ꯏ ꯑꯗꯨꯅ ꯏꯁꯤꯡ ꯆꯥꯏꯕꯤ ꯅꯨꯡꯄꯥꯛ ꯑꯗꯨꯗ ꯉꯥꯏꯗꯨꯅ ꯂꯩꯍꯧꯔꯦ ꯏꯆꯥꯗꯣ ꯁꯥꯅ ꯀꯩꯅ ꯁꯣꯛꯈꯤꯒꯅꯤ ꯏꯆꯥꯕꯨ ꯑꯃꯨꯛꯇ ꯂꯧꯕꯤꯔꯨꯆꯣ ꯃꯃꯥ ꯑꯩ ꯌꯥꯎꯗꯅ ꯏꯆꯥꯗꯨꯕꯨ ꯆꯥꯎꯅꯕ ꯌꯣꯛꯂꯛꯎꯀꯣ ꯑꯁꯨꯝꯅ ꯍꯥꯏꯔꯝꯂꯒ ꯃꯥꯡꯈꯤꯔꯝꯃꯤ ꯁꯧꯔꯥ ꯃꯤꯀꯞ ꯈꯪꯊꯣꯛ ꯊꯣꯛꯂꯛꯏ ꯃꯪꯈꯤꯕ ꯃꯪ ꯑꯗꯨꯕꯨ ꯍꯟꯅ ꯑꯃꯨꯛ ꯅꯤꯡꯁꯤꯡꯖꯩ ꯀꯔꯤ ꯍꯥꯏꯕ ꯑꯩꯒꯤ ꯏꯆꯥ ꯍꯥꯏꯕ ꯃꯍꯥꯛꯅ ꯍꯥꯏꯔꯝꯂꯤꯕ ꯋꯥꯐꯝ ꯑꯁꯤꯕꯨ ꯆꯨꯝꯂꯤꯒꯗ꯭ꯔꯥ ꯃꯁꯤꯕꯨ ꯑꯩꯒꯤ ꯋꯥꯈꯜꯅ ꯃꯪꯕ ꯃꯪ ꯑꯣꯏꯔꯤꯗ꯭ꯔꯥ ꯐꯔꯦ ꯃꯐꯝ ꯑꯗꯨꯗ ꯑꯩ ꯑꯃꯨꯛꯇ ꯆꯠꯇꯨꯅ ꯌꯦꯡꯂꯨꯈꯤꯒꯦ ꯑꯍꯤꯡ ꯑꯣꯏꯔꯕꯁꯨ ꯑꯩ ꯆꯠꯂꯒꯦ ꯁꯧꯔꯥ ꯐꯨꯛ ꯍꯧꯒꯠꯇꯨꯅ ꯃꯩꯅꯝ ꯑꯃ ꯆꯨꯈꯠꯂꯤ ꯃꯗꯨꯕꯨ ꯄꯥꯏꯗꯨꯅ ꯏꯁꯤꯡ ꯆꯥꯏꯕꯤ ꯇꯝꯅ ꯊꯨꯅ ꯌꯥꯡꯅ ꯆꯠꯂꯤ ꯑꯍꯤꯡꯒꯤ ꯃꯇꯝꯅꯤ ꯏꯆꯤꯛ ꯆꯤꯛꯏ ꯀꯧꯖꯤꯡ ꯍꯔꯥꯎꯅ ꯈꯣꯡꯕꯒꯤ ꯃꯈꯣꯜ ꯅꯠꯇꯅ ꯑꯇꯩ ꯀꯔꯤ ꯑꯃꯠꯇ ꯇꯥꯗꯦ ꯑꯁꯨꯝ ꯆꯠꯄꯅ ꯍꯧꯖꯤꯛꯇꯤ ꯏꯁꯤꯡ ꯆꯥꯏꯕꯤ ꯃꯐꯝꯗꯨ ꯌꯧꯔꯦ ꯇꯥꯟꯖꯥꯗꯨꯗ ꯑꯉꯥꯡ ꯅꯋꯥ ꯑꯃꯅ ꯍꯪꯉꯥ ꯍꯪꯉꯥ ꯍꯥꯏꯅ ꯀꯞꯂꯛꯄꯒꯤ ꯈꯣꯟꯖꯦꯜ ꯑꯗꯨꯕꯨ ꯃꯍꯥꯛꯅ ꯇꯥꯔꯛꯂꯝꯃꯤ ꯑꯦ ꯑꯩꯅ ꯇꯥꯔꯛꯂꯤꯕ ꯈꯣꯟꯖꯦꯜ ꯑꯁꯤꯕꯨ ꯑꯉꯥꯡ ꯅꯋꯥ ꯑꯃꯒꯤ ꯅꯠꯇꯕ꯭ꯔꯥ ꯃꯥꯅꯤꯗ ꯃꯁꯤꯗ ꯑꯩꯒꯤ ꯃꯪꯂꯥꯟꯅ ꯂꯥꯛꯇꯨꯅ ꯍꯥꯏꯔꯝꯈꯤꯕ ꯋꯥꯐꯝ ꯑꯗꯣ ꯁꯣꯏꯗꯅ ꯆꯨꯝꯕ ꯇꯥꯏ ꯑꯉꯥꯡ ꯑꯁꯤꯅ ꯀꯞꯂꯤꯕ ꯃꯐꯝ ꯑꯁꯤꯕꯨ ꯀꯗꯣꯝꯗꯅꯣ ꯁꯧꯔꯥꯅ ꯃꯥꯒꯤ ꯃꯥꯏ ꯑꯗꯨ ꯂꯩ ꯂꯩꯗꯨꯅ ꯀꯣꯌꯦꯡ ꯌꯦꯡꯂꯕꯗ ꯑꯉꯥꯡ ꯑꯃꯈꯛꯅ ꯅꯨꯡꯄꯥꯛ ꯃꯊꯛꯇ ꯀꯞꯇꯨꯅ ꯂꯩꯔꯤꯕꯗꯨ ꯎꯔꯤ ꯑꯦ ꯑꯁꯤꯗ ꯂꯩꯔꯦ ꯅꯨꯡꯄꯥꯛ ꯃꯊꯛ ꯑꯁꯤꯗ ꯂꯩꯔꯦ ꯑꯉꯥꯡ ꯑꯗꯨꯒꯤ ꯃꯅꯥꯛ ꯇꯝꯅ ꯊꯨꯅ ꯆꯦꯟꯁꯤꯜꯂꯤ ꯅꯨꯡꯄꯥꯛ ꯃꯊꯛ ꯑꯗꯨꯗ ꯂꯩꯔꯤꯕ ꯑꯉꯥꯡ ꯑꯗꯨꯕу ꯃꯈꯨꯠꯅ ꯄꯝꯈꯠꯂꯤ ꯃꯊꯥꯗ ꯆꯦꯠꯅ ꯀꯣꯟꯁꯤꯜꯂꯤ ꯏꯄꯥꯒꯤ ꯏꯃꯣꯝ ꯂꯥꯡꯂꯦꯟ ꯑꯣꯟꯊꯣꯛꯅ ꯅꯣꯡꯗꯝ ꯊꯤꯗꯀꯣ ꯅꯪꯁꯦ ꯀꯔꯤ ꯃꯇꯧꯅ ꯑꯣꯏꯔꯤꯕꯁꯤꯕꯣ ꯑꯩꯒꯤ ꯃꯤꯠꯅ ꯎꯔꯤꯕ ꯁꯛꯇꯝ ꯑꯁꯤꯕꯨ ꯀꯔꯤꯅꯣ ꯏꯄꯥꯒꯤ ꯏꯕꯦꯝꯃ ꯅꯃꯥ ꯅꯄꯥ ꯑꯣꯏꯕ ꯑꯩꯈꯣꯏꯕꯨ ꯅꯪꯅ ꯋꯥꯔꯧꯒꯅꯨꯀꯣ ꯏꯄꯥꯅ ꯅꯪꯕꯨ ꯆꯥꯎꯅꯕ ꯌꯣꯛꯀꯅꯤ ꯃꯐꯝ ꯑꯗꯨꯗ ꯌꯦꯡꯗꯨꯅ ꯑꯃꯨꯛ ꯍꯥꯏꯔꯛꯏ ꯍꯦ ꯂꯩꯔꯦꯝꯕꯤ ꯅꯪ ꯑꯩꯒꯤ ꯅꯨꯡꯁꯤ ꯈꯨꯗꯣꯜꯁꯦ ꯑꯩꯅ ꯃꯄꯨꯡ ꯐꯥꯅ ꯅꯧꯀꯣꯜꯂꯛꯀꯦꯀꯣ ꯏꯁꯤꯡ ꯆꯥꯏꯕꯤꯒꯤ ꯅꯨꯡꯄꯥꯛ ꯑꯁꯤꯗ ꯂꯩꯔꯝꯃꯤ ꯍꯥꯏꯗꯨꯅ ꯏꯃꯣꯝ ꯃꯥꯒꯤ ꯀꯣꯂꯣꯏ ꯃꯤꯡꯕꯨ ꯃꯄꯥ ꯄꯟꯊꯧ ꯑꯩꯅ ꯏꯁꯤꯡ ꯆꯥꯏꯕꯤ ꯍꯥꯏꯅ ꯊꯣꯜꯂꯒꯦꯀꯣ ꯏꯄꯥꯒꯤ ꯏꯁꯤꯡ ꯆꯥꯏꯕꯤ ꯁꯧꯔꯥ ꯃꯐꯝ ꯑꯗꯨꯗ ꯉꯥꯏꯍꯥꯛ ꯂꯩꯔꯝꯂꯒ ꯑꯉꯥꯡ ꯑꯗꯨ ꯄꯨꯗꯨꯅ ꯃꯌꯨꯝ ꯇꯝꯅ ꯍꯜꯂꯛꯂꯝꯃꯤ ꯑꯉꯥꯡ ꯑꯗꯨꯕꯨ ꯃꯍꯥꯛꯅ ꯃꯌꯨꯝ ꯑꯗꯨꯗ ꯆꯥꯎꯅꯕ ꯌꯣꯛꯈꯤꯔꯝꯃꯤ